ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯅꯤꯡꯊꯧꯖꯝ ꯕꯤꯀꯥꯁ ꯁꯤꯡꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯉꯁꯤ ꯑꯁꯦꯡꯕ ꯊꯣꯛꯈꯤꯕ ꯋꯥꯔꯤ ꯑꯃꯈꯛ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯤ ꯁꯤꯂꯩꯃ꯫ ꯋꯥꯔꯤ ꯑꯁꯤ ꯃꯍꯥꯛꯀꯤ ꯄꯨꯟꯁꯤꯗ ꯑꯁꯦꯡꯕ ꯊꯣꯛꯈꯤꯕ ꯋꯥꯔꯤ ꯑꯃꯅꯤ꯫ ꯋꯥꯔꯤ ꯑꯁꯤꯗ ꯇꯥꯛꯂꯤꯕ ꯑꯗꯨꯗꯤ ꯂꯩꯀꯥꯏꯒꯤ ꯑꯃꯁꯨꯡ ꯑꯇꯣꯞꯄ ꯃꯤ ꯅꯠꯇꯅ ꯏꯃꯨꯡꯒꯤ ꯃꯤꯅ ꯐꯥꯎꯕ ꯌꯦꯡꯁꯤꯟꯕ, ꯂꯥꯏ ꯇꯤꯟ ꯀꯌꯥ ꯁꯥꯟꯅꯕꯤꯕ ꯍꯥꯏꯕꯁꯦ ꯊꯣꯛꯇꯕ ꯅꯠꯇꯦ꯫ ꯍꯧꯖꯤꯛ ꯋꯥꯔꯤ ꯑꯁꯦ ꯃꯍꯥꯛꯀꯤ ꯃꯍꯨꯠ ꯁꯤꯟꯗꯨꯅ ꯑꯩꯅ ꯃꯌꯥꯝꯒꯤ ꯃꯐꯝꯗ ꯂꯤꯖꯔꯛꯂꯒꯦ꯫ ꯃꯌꯥꯝ ꯄꯨꯟꯅ ꯇꯥꯃꯤꯟꯅꯁꯤ꯫ 2017ꯒꯤ ꯑꯦꯄ꯭ꯔꯤꯜꯒꯤ ꯗꯦꯠ 15ꯅꯤ꯫ ꯅꯨꯃꯤꯠꯇꯣ ꯑꯩ ꯏꯃꯥꯟꯅꯕꯤꯁꯤꯡꯒ ꯀꯣꯏꯕ ꯆꯠꯂꯨꯔꯒ ꯍꯜꯂꯛꯄꯗ ꯅꯨꯡꯊꯤꯜꯒꯤ ꯄꯨꯡ 3ꯃꯨꯛ ꯇꯥꯔꯦ꯫ ꯑꯩ ꯃꯃꯥꯅ ꯆꯩꯔꯅꯤ ꯈꯟꯗꯨꯅ ꯑꯩ ꯑꯩꯒꯤ ꯀꯥꯗ ꯇꯨꯃꯤꯟꯅ ꯆꯪꯂꯒ ꯇꯨꯝꯂꯝꯃꯤ꯫ ꯑꯗꯨꯝ ꯑꯣꯏꯅꯃꯛ ꯃꯃꯥꯅ ꯑꯩ ꯍꯜꯂꯛꯑꯦ ꯈꯪꯕꯗꯒꯤ ꯑꯩꯕꯨ ꯃꯃꯥꯅ ꯅꯨꯃꯤꯗꯥꯡꯒꯤ ꯆꯥꯛ ꯆꯥꯅꯕ ꯀꯧꯔꯛꯏ꯫ ꯑꯩꯁꯨ ꯆꯩꯔꯛꯀꯗ꯭ꯔꯥ ꯈꯟꯅ ꯈꯟꯅ ꯆꯥꯛ ꯆꯥꯕ ꯆꯪꯂꯝꯃꯤ꯫ ꯑꯗꯨꯕꯨ ꯃꯃꯥꯗꯣ ꯁꯥꯎꯔꯝꯗ꯭ꯔꯦ꯫ ꯑꯩ ꯆꯥꯛ ꯆꯥꯕ ꯂꯣꯏꯔꯕ ꯃꯇꯨꯡ ꯃꯃꯥꯒꯤ ꯀꯥꯗ ꯃꯃꯥꯒ ꯉꯥꯏꯍꯥꯛ ꯐꯝꯃꯤꯟꯅꯔꯒ ꯑꯩ ꯇꯨꯝꯃꯒꯦ ꯍꯥꯏꯗꯨꯅ ꯃꯃꯥꯒꯤ ꯀꯥꯗꯒꯤ ꯊꯣꯛꯂꯛꯇꯨꯅ ꯑꯩꯒꯤ ꯀꯥꯔꯣꯝꯗ ꯈꯣꯡ ꯀꯥꯟꯊꯣꯔꯛꯄꯒ ꯀꯅꯥꯒꯨꯝꯕ ꯑꯃꯅ ꯑꯩꯕꯨ ꯀꯧꯔꯛꯏ, "ꯁꯤꯂꯩꯃ" ꯍꯥꯏꯅ꯫ ꯑꯗꯨꯕꯨ ꯑꯩ ꯀꯩꯁꯨ ꯊꯧꯁꯥꯔꯨꯗꯦ꯫ ꯑꯩꯒꯤ ꯀꯥ ꯇꯝꯅ ꯑꯩ ꯄ꯭ꯔꯞ ꯄ꯭ꯔꯞ ꯂꯥꯛꯏ꯫ ꯃꯇꯝꯗꯨꯗ ꯑꯩꯒꯤ ꯏꯃꯥꯡꯃꯛꯇꯗ ꯀꯅꯥꯒꯨꯝꯕ ꯑꯃ ꯇꯨꯕꯠ ꯁꯝꯗꯨꯅ ꯆꯠꯈꯤꯕꯒꯨꯝ ꯇꯧꯈꯤ꯫ ꯑꯩꯅ ꯈꯜꯂꯤ, "ꯑꯦ, ꯀꯩꯅꯣꯅꯦ ꯍꯧꯖꯤꯛꯀꯤꯗꯨꯕꯣ?" ꯑꯁꯤ ꯈꯟꯅ ꯈꯟꯅ ꯑꯩ ꯑꯩꯒꯤ ꯀꯥꯗ ꯆꯪꯂꯛꯏ꯫ ꯇꯨꯝꯃꯒꯦ ꯍꯥꯏꯗꯨꯅ ꯇꯧꯔꯤꯉꯩ ꯃꯇꯝ ꯑꯗꯨꯗꯅꯤ ꯏꯃꯥꯟꯅꯕꯤ ꯑꯃꯒꯤ ꯀꯣꯜ ꯂꯥꯛꯏ꯫ ꯑꯩꯅ ꯔꯤꯁꯤꯞ ꯇꯧꯔꯦ꯫ ꯑꯗꯨꯒ ꯏꯃꯥꯟꯅꯕꯤ ꯑꯗꯨꯅ, "ꯃꯃꯥꯅ ꯆꯩꯕ꯭ꯔꯣ?" ꯑꯩꯅ, "ꯆꯩꯗꯦꯗ, ꯃꯇꯨꯡꯗ ꯊꯦꯡꯅ ꯍꯜꯂꯛꯀꯅꯨ, ꯃꯇꯝꯁꯦ ꯌꯥꯝꯅ ꯐꯠꯇꯦ" ꯍꯥꯏꯔꯛꯑꯦ꯫ ꯑꯁꯨꯝꯅ ꯉꯁꯥꯏ ꯆꯠꯂꯨꯕꯒꯤ ꯃꯔꯝꯗ ꯅꯨꯡꯉꯥꯏ ꯅꯨꯡꯉꯥꯏꯕ ꯋꯥꯔꯤ ꯀꯌꯥ ꯁꯥꯟꯅꯔꯤꯉꯩ ꯃꯇꯝ ꯑꯗꯨꯗꯅꯤ ꯑꯩꯒꯤ ꯅꯥꯀꯣꯡꯗ ꯑꯩꯈꯣꯏ ꯕꯨꯕꯣꯛꯅ ꯃꯌꯦꯛ ꯁꯦꯡꯐꯥꯠꯇꯅ ꯃꯨꯔꯨꯝ ꯃꯨꯔꯨꯝ ꯁꯣꯟꯕꯒꯤ ꯈꯣꯟꯖꯦꯜ ꯑꯃ ꯇꯥꯔꯛꯏ꯫ ꯑꯩꯈꯣꯏ ꯕꯨꯕꯣꯛꯅ ꯂꯥꯏꯅꯤꯡꯊꯧ ꯀꯥꯗ ꯇꯨꯝꯃꯤ꯫ ꯑꯩꯅ ꯃꯍꯥꯛꯀ ꯀꯥ ꯊꯪꯅꯔꯤꯕ ꯀꯥ ꯑꯗꯨꯗ ꯇꯨꯝꯕꯅꯤ꯫ ꯑꯩꯈꯣꯏ ꯕꯨꯕꯣꯛꯇꯣ ꯆꯠꯄꯗꯤ ꯉꯝꯗ꯭ꯔꯦ꯫ ꯑꯩꯅ ꯑꯉꯥꯡ ꯑꯣꯏꯔꯤꯀꯥꯟꯗꯒꯤ ꯃꯍꯥꯛꯁꯦ ꯑꯩꯈꯣꯏ ꯃꯃꯥꯅ ꯍꯥꯏꯕꯗ ꯈꯣꯏꯗꯧ ꯋꯥ ꯁꯥꯟꯅꯩ ꯍꯥꯏꯌꯦ꯫ ꯑꯗꯨꯕꯨ ꯑꯩ ꯅꯨꯃꯤꯠꯇꯣ ꯀꯩꯁꯨꯝꯗꯤ ꯈꯜꯂꯨꯗꯕꯅꯦ꯫ ꯑꯩꯁꯨ ꯉꯥꯏꯍꯥꯛ ꯇꯨꯃꯤꯟꯅ ꯇꯥꯏ꯫ ꯑꯩꯅ ꯇꯨꯃꯤꯟꯅ ꯂꯩꯈꯤꯕ ꯑꯗꯨꯗ ꯏꯃꯥꯟꯅꯕꯤ ꯑꯗꯨꯅ, "ꯀꯩꯗꯧꯔꯒꯦ, ꯁꯣꯅꯣ ꯆꯨꯔꯤꯔꯣ?" ꯍꯥꯏꯅ ꯀꯟꯅ ꯍꯥꯏꯔꯛꯏ꯫ ꯑꯩꯁꯨ ꯋꯥꯈꯜ ꯑꯃꯗ ꯂꯩꯔꯨꯔ ꯃꯥꯜꯂꯦ꯫ ꯑꯗꯨꯗꯒꯤ ꯑꯩ ꯋꯥꯔꯤ ꯁꯨꯝ ꯁꯥꯅ ꯁꯥꯅ ꯑꯩ ꯍꯤꯞꯊꯔꯝꯃꯤ꯫ ꯃꯇꯝ ꯑꯗꯨꯗ ꯑꯩ ꯀꯥꯡꯈꯜ ꯃꯊꯛ ꯑꯗꯨꯗ ꯌꯦꯡꯈꯠꯂꯛꯄꯗꯗꯤ, ꯀꯥꯡꯈꯜ ꯃꯊꯛ ꯑꯗꯨꯗ ꯅꯨꯄꯤ ꯑꯃ ꯃꯃꯥꯏꯗꯣ ꯑꯩꯉꯣꯟꯗ ꯑꯣꯟꯁꯤꯜꯂꯒ ꯍꯤꯞꯇꯨꯅ ꯂꯩꯔꯝꯕꯅꯤ꯫ ꯑꯩ ꯈꯪꯍꯧꯗꯦ, ꯈꯨꯠꯇꯒꯤ ꯐꯣꯟ ꯑꯗꯣ ꯇꯥꯈꯤꯕ꯫ ꯑꯩ ꯈꯣꯟꯖꯦꯜ ꯍꯧꯅ ꯃꯃꯥꯕꯨ ꯀꯧꯔꯝꯃꯤ꯫ ꯑꯩꯈꯣꯏ ꯃꯃꯥꯁꯨ ꯍꯥꯊꯨ ꯍꯥꯊꯨ ꯆꯦꯟꯁꯤꯜꯂꯛꯏ꯫ "ꯀꯩꯗꯧꯔꯒꯦ? ꯊꯣꯡ ꯍꯥꯡꯉꯣ, ꯊꯣꯡ ꯍꯥꯡꯉꯣ" ꯍꯥꯏꯔꯛꯏ꯫ ꯑꯩ ꯀꯤꯕꯅ ꯀꯩꯝꯇ ꯍꯥꯏꯕ ꯊꯣꯛꯇ꯭ꯔꯦ꯫ ꯏꯃꯥꯟꯅꯕꯤꯗꯣ ꯐꯣꯟꯁꯨ ꯄꯥꯏꯔꯤꯕꯅꯤ꯫ ꯑꯩꯈꯣꯏ ꯃꯃꯥꯅ ꯃꯄꯥꯟꯗꯒꯤ, "ꯀꯩꯗꯧꯔꯒꯦ ꯕꯦꯝ? ꯊꯣꯡ ꯍꯥꯡꯉꯨꯅꯦ" ꯍꯥꯏꯔꯛꯏ꯫ ꯑꯩ ꯐꯃꯨꯡꯗꯒꯤ ꯊꯨꯅꯃꯛ ꯀꯨꯝꯊꯗꯨꯅ ꯆꯦꯟꯊꯣꯔꯛꯏ꯫ ꯑꯗꯨꯒ ꯑꯩꯒꯤ ꯀꯥꯒꯤ ꯊꯣꯡ ꯑꯗꯣ ꯍꯥꯡꯉꯤ꯫ ꯃꯃꯥ ꯎꯕꯗ ꯑꯩ ꯃꯃꯥꯗ ꯀꯟꯅ ꯀꯣꯟꯗꯨꯅ ꯀꯞꯂꯝꯃꯤ꯫ ꯃꯃꯥꯅ, "ꯏꯆꯥꯕꯨ ꯀꯩꯗꯧꯔꯒꯦ?" ꯑꯗꯨꯕꯨ ꯑꯩ ꯋꯥ ꯐꯖꯅ ꯉꯥꯡꯕꯗꯤ ꯊꯣꯛꯂꯝꯗꯦ꯫ ꯏꯁꯥ ꯊꯛ ꯊꯛ ꯅꯤꯛꯅ ꯃꯃꯥꯗ ꯑꯩꯅ, "ꯁꯤꯗ ꯅꯨꯄꯤ ꯑꯃ" ꯍꯥꯏꯗꯨꯅ ꯀꯥꯡꯈꯜ ꯂꯣꯝꯗ ꯈꯨꯗꯣꯝꯕꯤꯗꯣ ꯊꯤꯜꯂꯤ꯫ ꯑꯗꯒꯤ ꯃꯃꯥꯅ, "ꯀꯩꯁꯨꯝ ꯇꯧꯔꯣꯏꯌꯦ, ꯃꯃꯥ ꯃꯅꯝ ꯅꯝꯕꯤꯒꯦ꯫" ꯑꯗꯒꯤ ꯃꯃꯥꯅ, "ꯀꯩꯁꯨꯝ ꯇꯧꯔꯣꯏꯌꯦ, ꯃꯃꯥ ꯃꯅꯝ ꯅꯝꯕꯤꯒꯦ" ꯍꯥꯏꯗꯨꯅ ꯃꯃꯥꯅ ꯃꯅꯝ ꯅꯝꯕꯤꯗꯨꯅ ꯃꯃꯥꯒꯤ ꯐꯅꯦꯛ ꯑꯗꯨꯅ ꯏꯁꯥꯗ ꯅꯥꯟꯊꯕꯤꯔꯝꯃꯤ꯫ ꯑꯗꯨꯒ ꯃꯃꯥꯅ, "ꯁꯦ, ꯐꯖꯅ ꯇꯨꯝꯍꯧꯔꯣ, ꯏꯆꯥꯕꯨ ꯀꯩꯝ ꯇꯧꯔꯔꯣꯏ, ꯅꯪꯒꯤ ꯋꯥꯈꯜꯅ ꯑꯣꯏꯔꯝꯒꯅꯤ" ꯑꯁꯤ ꯍꯥꯏꯗꯨꯅ ꯃꯃꯥꯗꯣ ꯊꯣꯛꯈ꯭ꯔꯦ꯫ ꯑꯩꯁꯨ ꯇꯨꯝꯂꯒꯦ ꯈꯜꯂꯦ, ꯑꯗꯨꯕꯨ ꯑꯩ ꯇꯨꯝꯕꯗꯤ ꯌꯥꯗꯦ꯫ ꯃꯇꯝ ꯑꯗꯨꯗꯅꯦ ꯀꯅꯥꯒꯨꯝꯕ ꯑꯃꯅ ꯑꯩꯒꯤ ꯃꯤꯡ ꯄꯟꯗꯨꯅ ꯇꯞꯅ ꯀꯧꯔꯛꯏ, "ꯁꯤꯂꯩꯃꯥ, ꯁꯤꯂꯩꯃꯥ꯫" ꯑꯩꯗꯤ ꯃꯤꯠꯁꯦ ꯆꯦꯠꯅ ꯎꯏꯁꯤꯟꯗꯨꯅ ꯐꯩꯖꯨꯞ ꯆꯤꯡꯈꯠꯇꯨꯅ ꯂꯩꯔꯤꯕꯅꯦ꯫ ꯀꯤꯕꯅꯁꯨ ꯏꯁꯥꯁꯦ ꯅꯤꯛꯂꯤ꯫ ꯑꯗꯨꯕꯨ ꯌꯦꯡꯗꯗꯤ ꯌꯦꯡꯉꯒꯦ ꯈꯟꯗꯨꯅ ꯐꯩꯖꯨꯞ ꯑꯗꯣ ꯍꯥꯏꯗꯣꯛꯇꯨꯅ ꯌꯦꯡꯊꯣꯛꯂꯨꯕꯗꯗꯤ ꯅꯨꯄꯤꯒꯤ ꯁꯛꯐꯝꯗ ꯃꯁꯝ ꯏꯁꯥꯡ ꯁꯥꯡꯏ, ꯑꯗꯨꯒ ꯃꯃꯤꯠꯁꯨ ꯂꯥꯎꯏ, ꯋꯥꯡ ꯆꯥꯎꯅ ꯑꯩꯉꯣꯟꯗ ꯌꯦꯡꯗꯨꯅ "ꯂꯥꯛꯑꯣ, ꯂꯥꯛꯑꯣ" ꯍꯥꯏꯗꯨꯅ ꯃꯈꯨꯠꯇꯣ ꯈꯠꯇꯨꯅ ꯐꯃꯥꯡ ꯑꯗꯨꯗ ꯂꯦꯞꯇꯨꯅ ꯂꯩꯔꯝꯃꯤ꯫ ꯑꯗꯨ ꯎꯕꯗ ꯑꯩ ꯏꯁꯥꯁꯦ ꯇꯔꯪ ꯑꯃ ꯆꯠꯂꯦ꯫ ꯀꯤꯕ ꯍꯦꯟꯃꯟꯈꯤꯕꯅ ꯍꯛꯆꯥꯡꯁꯦ ꯆꯦꯡ ꯈꯩꯕꯒꯨꯝ ꯅꯤꯛꯏ꯫ ꯑꯗꯨꯕꯨ ꯑꯩꯒꯤ ꯂꯥꯏꯕꯛ ꯐꯕ ꯑꯃꯅ ꯑꯩ ꯈꯪꯍꯧꯗꯅ "ꯏꯃꯥ!" ꯍꯥꯏꯅ ꯈꯣꯟꯖꯦꯜ ꯍꯧꯅ ꯂꯥꯎꯔꯝꯃꯤ꯫ ꯃꯇꯝ ꯑꯗꯨꯗ ꯑꯩꯒꯤ ꯃꯃꯥꯗꯣ ꯑꯩꯒꯤ ꯅꯥꯛꯇ ꯑꯃꯨꯛ ꯍꯥꯊꯨ ꯍꯥꯊꯨ ꯆꯦꯟꯁꯤꯜꯂꯛꯏ꯫ ꯃꯃꯥꯅ ꯑꯩꯕꯨ ꯀꯣꯟꯁꯤꯟꯕꯤ꯫ ꯃꯃꯥꯅ "ꯅꯪ ꯅꯇꯣꯝꯇ ꯁꯤꯗ ꯇꯨꯝꯕ ꯌꯥꯔꯔꯣꯏ" ꯍꯥꯏꯗꯨꯅ ꯑꯩ ꯃꯃꯥꯒꯤ ꯀꯥꯗ ꯇꯨꯝꯃꯔꯁꯤ ꯍꯥꯏꯗꯨꯅ ꯍꯥꯏꯔꯛꯏ꯫ ꯃꯇꯝ ꯑꯗꯨꯗꯅꯦ ꯑꯩꯈꯣꯏ ꯕꯨꯕꯣꯛꯇꯣ ꯀꯟꯅ ꯂꯥꯎꯔꯛꯏ, "ꯀꯔꯤꯅꯣ? ꯑꯍꯤꯡꯁꯤꯗ ꯇꯨꯝꯕ ꯌꯥꯗ꯭ꯔꯦ" ꯍꯥꯏꯗꯨꯅ꯫ ꯑꯩꯈꯣꯏ ꯃꯃꯥꯅ ꯌꯥꯝ ꯁꯥꯎꯅ, "ꯑꯉꯥꯡꯁꯤꯅ ꯉꯁꯥꯏꯗꯒꯤ ꯀꯞꯇꯅ ꯂꯩꯔꯒ ꯏꯃꯥꯅ ꯀꯔꯤꯒꯤꯅꯣ ꯇꯨꯝꯕ ꯍꯥꯏꯕꯗꯨꯕꯣ? ꯏꯃꯥꯅ ꯀꯔꯤꯅꯣ ꯍꯥꯏꯔꯤꯗꯨꯕꯣ?" ꯃꯃꯥꯅ ꯁꯥꯎꯅ ꯍꯥꯏꯔꯝꯂꯒ ꯃꯃꯥꯒꯤ ꯀꯥꯗ ꯑꯩ ꯂꯥꯛꯏ꯫ ꯃꯃꯥꯅ ꯇꯨꯝꯃꯣꯅ ꯑꯩꯒꯤ ꯁꯝꯗ ꯃꯃꯥꯒꯤ ꯈꯨꯠꯅ ꯁꯦꯝꯕꯤꯔꯤ꯫ ꯑꯁꯨꯝꯅ ꯑꯩ ꯃꯃꯥꯒꯤ ꯃꯅꯥꯛꯇ ꯇꯨꯝꯂꯝꯃꯤ꯫ ꯑꯗꯨꯕꯨ ꯑꯩ ꯏꯁꯥꯁꯦ ꯌꯥꯝꯅ ꯍꯩꯅꯔꯝꯗꯦ꯫ ꯑꯩꯒꯤ ꯀꯥꯗ ꯑꯩꯕꯨ ꯀꯧꯕꯒꯨꯝ ꯇꯧꯔꯛꯏ꯫ ꯑꯩ ꯌꯥꯝꯅ ꯆꯠꯅꯤꯡꯂꯝꯃꯤ, ꯑꯗꯨꯕꯨ ꯑꯩ ꯆꯠꯂꯝꯗꯦ꯫ ꯑꯁꯨꯝꯅ ꯅꯣꯡꯉꯥꯜꯂꯛꯂꯦ꯫ ꯅꯣꯡꯉꯥꯜꯂꯛꯄꯗꯩꯗꯤ ꯑꯩ ꯑꯉꯥꯎꯕꯤꯗꯧꯅ ꯑꯗꯨꯝ ꯂꯩꯈꯤ ꯍꯥꯏ꯫ ꯑꯩꯗꯤ ꯒ꯭ꯌꯥꯟ ꯇꯥꯗ꯭ꯔꯦ꯫ ꯃꯃꯥꯅ ꯑꯩꯈꯣꯏꯒꯤ ꯃꯅꯥꯛꯇ ꯂꯩꯕ ꯃꯥꯏꯕ ꯑꯃ ꯀꯧꯔꯝꯃꯤ꯫ ꯃꯥꯏꯕ ꯑꯗꯣ ꯍꯦꯛ ꯂꯥꯛꯄꯒ ꯍꯥꯏꯔꯛꯈꯤ, "ꯍꯩꯃꯥ, ꯍꯩꯃꯥ!" ꯑꯩꯈꯣꯏ ꯃꯃꯥꯅ, "ꯀꯩꯗꯧꯔꯦ ꯑꯣꯖꯥ ꯃꯥꯏꯕ?" ꯍꯥꯏꯅ ꯍꯪꯉꯤ꯫ ꯃꯥꯏꯕ ꯑꯗꯨꯅ ꯃꯃꯥꯗ ꯃꯨꯟꯅ ꯌꯦꯡꯗꯨꯅ, "ꯅꯆꯥꯅꯨꯄꯤꯒꯤ ꯊꯋꯥꯏꯁꯤꯗꯤ ꯁꯥꯟꯅꯅꯤꯡꯕ ꯃꯑꯣꯡꯗ ꯁꯥꯟꯅꯔꯒ ꯂꯩꯔꯦ꯫ ꯅꯣꯏꯒꯤ ꯏꯃꯨꯡꯒꯤ ꯑꯍꯜ ꯅꯨꯄꯤ ꯑꯃꯅꯅꯤ" ꯍꯥꯏꯔꯛꯈꯤ꯫ "ꯅꯣꯏꯒꯤ ꯑꯍꯜꯁꯤꯒꯤ ꯑꯔꯣꯏꯕ ꯃꯇꯝ ꯌꯧꯔꯦ꯫ ꯑꯗꯨꯅ ꯃꯥꯒꯤ ꯄꯨꯟꯁꯤꯗꯣ ꯂꯩꯍꯧꯅꯕ ꯅꯆꯥꯒꯤ ꯊꯋꯥꯏꯁꯤꯒ ꯁꯤꯟꯅꯒꯦ ꯍꯥꯏꯗꯨꯅ ꯇꯧꯔꯛꯄꯅꯤꯅꯦ꯫ ꯅꯆꯥꯅꯨꯄꯤꯁꯦ ꯑꯊꯨꯕ ꯃꯇꯝꯗ ꯂꯥꯏ ꯑꯃ ꯈꯣꯏꯔꯝꯁꯤ, ꯄꯣꯠ ꯁꯦꯝꯃꯣ" ꯍꯥꯏꯔꯛꯏ꯫ ꯑꯗꯨꯗꯒꯤ ꯃꯃꯥꯅ ꯄꯣꯠ ꯂꯣꯏꯅ ꯁꯦꯝꯂꯝꯃꯤ꯫ ꯑꯩꯉꯣꯟꯗ ꯂꯥꯏ ꯈꯣꯏꯔꯝꯕ ꯃꯇꯝ ꯑꯗꯨꯗ ꯃꯥꯏꯕꯅ ꯑꯩꯉꯣꯟꯗ ꯍꯪꯉꯤ ꯍꯥꯏ, "ꯅꯪ ꯆꯠꯀꯦꯔꯥ ꯆꯠꯂꯣꯏꯔꯥ?" ꯑꯩꯅ ꯍꯥꯏ, "ꯑꯩ ꯃꯥꯕꯨ ꯄꯨꯗ꯭ꯔꯒꯗꯤ ꯆꯠꯂꯣꯏ꯫" ꯃꯥꯏꯕ ꯑꯗꯨꯅ ꯂꯥꯏꯁꯣꯟ ꯁꯣꯜꯂꯕ ꯏꯁꯤꯡ ꯈꯔ ꯑꯩꯒꯤ ꯌꯥꯗ ꯍꯩꯔꯛꯈꯤ꯫ ꯃꯇꯝꯗꯨꯗ ꯑꯩ ꯏꯁꯥꯁꯦ ꯀꯩꯅꯣꯝ ꯇꯧꯔꯛꯏ, ꯃꯩꯅ ꯆꯥꯛꯄꯒꯨꯝ ꯆꯥꯛꯂꯛꯏ꯫ ꯑꯩ ꯈꯪꯍꯧꯗꯅ "ꯏꯃꯥ!" ꯍꯥꯏꯔꯝꯃꯒ ꯇꯨꯃꯤꯟꯅ ꯂꯩꯈ꯭ꯔꯦ꯫ ꯑꯗꯨꯗꯒꯤ ꯃꯃꯥꯗ ꯃꯥꯏꯕ ꯑꯗꯨꯅ "ꯀꯩꯁꯨꯝ ꯇꯧꯔꯔꯣꯏ, ꯀꯩꯁꯨꯝ ꯇꯧꯔꯔꯣꯏ" ꯍꯥꯏꯔꯦ꯫ ꯃꯃꯥꯗ ꯏꯁꯤꯡ ꯈꯔꯁꯨ ꯄꯤꯔꯝꯃꯤ꯫ ꯑꯩꯒꯤ ꯏꯔꯨꯖꯕꯗ ꯈꯔ ꯈꯔ ꯍꯥꯞꯄꯨ ꯍꯥꯏꯔꯝꯃꯤ꯫ ꯑꯩꯅ ꯒ꯭ꯌꯥꯟ ꯇꯥꯔꯛꯄꯗ ꯃꯃꯥꯗꯣ ꯏꯅꯥꯛꯇ ꯐꯝꯂꯒ ꯂꯩꯔꯝꯃꯤ꯫ ꯑꯗꯨꯗꯒꯤ ꯑꯩ ꯀꯩꯁꯨꯝ ꯇꯧꯔꯛꯈꯤꯗ꯭ꯔꯦ꯫ ꯃꯇꯝ ꯑꯁꯤꯒ ꯏꯀꯥꯟ ꯀꯥꯟꯅꯗꯅ ꯅꯨꯃꯤꯠ 5ꯅꯤ ꯂꯩꯔꯒ ꯐꯠꯇ꯭ꯔꯕ ꯑꯩꯈꯣꯏꯒꯤ ꯕꯨꯕꯣꯛꯇꯣ ꯁꯤꯈꯤ꯫ ꯃꯥ ꯁꯤꯕꯗꯁꯨ ꯌꯥꯝꯅ ꯇꯝꯅꯈꯤ꯫ ꯋꯥꯔꯤ ꯑꯁꯤ ꯁꯤꯂꯩꯃ ꯃꯍꯥꯛꯀꯤ ꯄꯨꯟꯁꯤꯗ ꯑꯁꯦꯡꯕ ꯊꯣꯛꯈꯤꯕ ꯋꯥꯔꯤ ꯑꯃꯅꯤ꯫ ꯋꯥꯔꯤ ꯑꯁꯤ ꯊꯥꯕꯤꯔꯛꯄꯒꯤꯗꯃꯛ ꯑꯁꯨꯛꯀꯤ ꯃꯇꯤꯛ ꯊꯥꯒꯠꯆꯔꯤ꯫ ꯑꯁꯤꯒꯤ ꯏꯔꯣꯏꯅꯅ ꯃꯌꯥꯝꯒꯤ ꯃꯐꯝꯗ ꯋꯥꯔꯤ ꯂꯩꯕꯤꯔꯕꯁꯨ ꯁꯣꯏꯗꯅꯃꯛꯀꯤ ꯊꯥꯕꯤꯔꯛꯎ꯫ ꯑꯃꯁꯨꯡ ꯑꯩꯈꯣꯏꯒꯤ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯌꯨ, ꯁꯤꯌꯥꯔ ꯇꯧꯕꯤꯌꯨ꯫